Yellow meat nаттaba ꯑꯗꯨꯒ ꯕ꯭ꯂꯨ ꯌꯧꯕ ꯑꯇꯣꯞ ꯑꯇꯣꯞꯄ ꯊꯝꯕ ꯌꯥꯗꯕ ꯃꯤꯑꯣꯏꯁꯤꯡ ꯑꯁꯤꯃꯁꯨ ꯌꯥꯅꯔꯦ ꯑꯈꯥꯏꯗꯒꯤ ꯑꯩꯈꯣꯏꯅ ꯆꯥꯅꯤꯡꯅ ꯉꯥꯏꯖꯔꯝꯕ ꯑꯗꯨꯒ ꯑꯩꯈꯣꯏꯅ ꯋꯥꯅ ꯉꯁꯥꯏꯗꯒꯤꯁꯨ ꯉꯁꯤꯒꯤ ꯍꯥꯟꯅꯗꯒꯤ ꯄꯥꯡꯊꯣꯛꯀꯅꯤ ꯍꯥꯏꯅ ꯇꯥꯡ 23ꯒꯤ ꯑꯣꯏꯕ ꯑꯩꯈꯣꯏꯒꯤ ꯑꯦꯟꯇꯤꯅ ꯇꯧꯖꯕ ꯃꯩꯇꯩ ꯉꯥꯛꯇꯒꯤ ꯑꯣꯏꯕ ꯄꯨꯟꯁꯤꯟꯅꯕ ꯑꯗꯨꯒ ꯋꯥꯔꯦꯞ ꯂꯧꯃꯤꯟꯅꯕꯒꯤ ꯊꯧꯔꯝ ꯑꯁꯤ ꯃꯤꯇꯤꯡ ꯑꯁꯤ ꯂꯣꯏꯁꯤꯟꯖꯈ꯭ꯔꯦ ꯃꯁꯤꯗ ꯇꯥꯔꯛꯄ ꯔꯤꯖꯣꯂꯨꯁꯟ ꯃꯌꯥꯝꯅ ꯉꯥꯏꯕꯤꯔꯝꯒꯅꯤ ꯃꯌꯥꯝꯅ ꯈꯪꯅꯤꯡꯕꯗꯨ ꯂꯩꯕꯥꯛꯀꯤ ꯑꯣꯏꯔꯤꯕ ꯐꯤꯕꯝꯁꯤꯗ ꯑꯩꯈꯣꯏ ꯀꯪꯂꯩꯁꯥ ꯂꯩꯕꯤꯔꯤꯕ ꯃꯌꯥꯝꯁꯤꯅ ꯌꯥꯝꯅ ꯋꯥꯅ ꯍꯣꯠꯅ ꯇꯥꯔꯒꯁꯨ ꯑꯩꯈꯣꯏꯒꯤ ꯐꯪꯐꯝ ꯊꯣꯛꯄ ꯄꯥꯟꯗꯝꯗꯨ ꯐꯪꯅꯕ ꯍꯣꯠꯅꯕ ꯃꯇꯝꯗ ꯑꯩꯈꯣꯏꯁꯦ ꯑꯃꯒ ꯃꯇꯝ ꯀꯨꯏꯅꯗꯒꯤ ꯆꯨꯡꯁꯤꯟꯅꯗꯕꯒꯨꯝ ꯂꯩꯔꯝꯕꯗꯨ ꯉꯁꯤꯗꯒꯤꯗꯤ ꯑꯩꯈꯣꯏ ꯏꯃꯥ ꯂꯩꯕꯥꯛ ꯃꯅꯤꯄꯨꯔꯗ ꯂꯩꯃꯤꯟꯅꯔꯤꯕ ꯑꯩꯈꯣꯏꯒꯤ ꯃꯤꯇꯩ ꯐꯨꯔꯨꯞꯁꯦ ꯃꯌꯥꯝꯅ ꯄꯨꯟꯗꯦ ꯍꯥꯏꯕꯗꯣ ꯑꯩꯈꯣꯏ ꯄꯨꯜꯂꯦ ꯍꯥꯏꯕꯗꯨꯅꯤ ꯉꯁꯤ ꯑꯩꯈꯣꯏꯅ ꯃꯌꯥꯝꯗ ꯇꯥꯛꯆꯔꯤꯕ ꯑꯗꯨꯒ ꯑꯩꯈꯣꯏꯅ MLA ꯃꯤꯅꯤꯁꯇꯔꯁꯤꯡ ꯌꯥꯎꯅ ꯑꯩꯈꯣꯏ ꯀꯪꯂꯥꯗ ꯑꯄꯨꯟꯕ ꯑꯦꯇꯤꯒꯤ ꯑꯣꯏꯕ ꯏꯆꯤꯟ ꯏꯅꯥꯎꯁꯤꯡꯒ ꯑꯩꯈꯣꯏꯅ ꯊꯥꯡꯒꯠꯆꯕ ꯄ꯭ꯔꯣꯄꯣꯖꯦꯜ ꯑꯃꯈꯛ ꯑꯩꯈꯣꯏ NRC ꯆꯠꯅꯍꯟꯕ ꯑꯗꯒꯤ ꯕꯣꯔꯗꯔ ꯐꯦꯟꯁꯤꯡ ꯇꯧꯍꯟꯕ ꯑꯗꯒꯤ ꯑꯩꯈꯣꯏꯒꯤ ꯑꯁꯥꯝ ꯔꯥꯏꯐꯜ ꯂꯩꯔꯤꯕꯁꯤꯡꯁꯦ ꯁꯤꯒꯤ ꯃꯍꯨꯠꯇ ꯑꯇꯣꯞꯄ ꯁꯦꯟꯇ꯭ꯔꯦꯜ ꯐꯣꯔꯁꯁꯤꯡ ꯃꯍꯨꯠ ꯁꯤꯟꯕꯤꯅꯕ ꯁꯤꯒꯨꯝꯕꯁꯤꯡ ꯃꯌꯥꯝꯁꯦ ꯑꯩꯈꯣꯏꯅ ꯑꯩꯈꯣꯏꯒꯤ ꯂꯩꯔꯤꯕ MLA ꯃꯤꯅꯤꯁꯇꯔꯁꯤꯡꯁꯤꯗ ꯑꯩꯈꯣꯏ ꯄꯨꯟꯅ ꯁꯥꯏꯟ ꯇꯧꯃꯤꯟꯅꯔꯕ ꯃꯇꯨꯡꯗ ꯃꯗꯨꯒꯤ ꯄ꯭ꯔꯣꯄꯣꯖꯦꯜꯗꯣ ꯑꯩꯈꯣꯏ ꯊꯥꯡꯒꯠꯃꯤꯟꯅꯅꯕꯒꯤ ꯈꯣꯡꯊꯥꯡꯗꯨꯅꯤ ꯉꯁꯤ ꯂꯧꯖꯔꯤꯁꯦ ꯑꯗꯣ ꯑꯩꯈꯣꯏꯒꯤ ꯂꯩꯕꯤꯔꯤꯕ ꯀꯪꯂꯩꯄꯥꯛꯁꯤꯗ ꯂꯩꯕꯤꯔꯤꯕ ꯃꯤꯇꯩ ꯈꯨꯗꯤꯡꯃꯛꯅ ꯉꯁꯤꯗꯤ ꯑꯃꯠꯇ ꯑꯣꯏꯅ ꯄꯨꯟꯅ ꯁꯤꯒꯤ ꯁꯛꯇꯝꯁꯤꯗ ꯊꯣꯛꯃꯤꯟꯅꯔꯛꯄꯁꯦ ꯑꯩꯒꯤ ꯑꯣꯏꯕ ꯋꯥꯈꯜꯂꯣꯟꯗ ꯌꯥꯝ ꯅꯨꯡꯉꯥꯏꯖꯩ ꯃꯤꯌꯥꯝꯒꯤ ꯑꯣꯏꯕꯁꯨ ꯈ꯭ꯋꯥꯏꯗꯒꯤ ꯅꯨꯡꯉꯥꯏꯕ ꯃꯤꯀꯨꯞꯇꯨ ꯑꯣꯏꯔꯝꯒꯅꯤ ꯍꯥꯏꯅ ꯈꯟꯖꯕ ꯂꯣꯏꯅꯅ ꯑꯩꯈꯣꯏ ꯑꯃꯠꯇ ꯑꯣꯏꯅ ꯄꯨꯟꯅ ꯆꯠꯃꯤꯟꯅꯁꯤ ꯈꯨꯗꯤꯡꯃꯛꯄꯨ ꯃꯥꯏꯊꯤꯕ ꯄꯤꯃꯤꯟꯅꯁꯤ ꯍꯥꯏꯕ ꯋꯥꯐꯝꯁꯤ ꯑꯩꯒꯤ ꯃꯥꯏꯀꯩꯗꯒꯤ ꯊꯝꯖꯒꯦ ꯑꯗꯨꯝ ꯁꯄꯣꯔꯠ ꯇꯧꯋꯦ ꯍꯥꯏꯕꯒꯤ ꯑꯩꯈꯣꯏꯅ ꯊꯥꯡꯂꯤꯕ ꯈꯣꯡꯊꯥꯡꯁꯤ ꯃꯤꯌꯥꯝꯒꯤ ꯑꯣꯏꯕ ꯑꯐꯕ ꯈꯣꯡꯊꯥꯡꯅꯤꯅ ꯃꯁꯤꯗ ꯑꯀꯥꯏꯕ ꯀꯅꯥꯗꯁꯨ ꯑꯇꯩ ꯂꯩꯃꯤꯟꯅꯔꯤꯕ ꯏꯆꯤꯜ ꯏꯅꯥꯎꯁꯤꯡꯒꯤ ꯐꯨꯔꯨꯞꯇ ꯑꯀꯥꯏꯕ ꯍꯥꯏꯕꯗꯨ ꯑꯣꯏꯗꯕꯅꯤꯅ ꯑꯩꯈꯣꯏ ꯄꯨꯟꯅ ꯑꯃꯠꯇ ꯑꯣꯏꯅ ꯁꯄꯣꯔꯠ ꯇꯧꯃꯤꯟꯅꯩ